ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯩꯔꯛ ꯃꯥꯏꯕ ꯍꯥꯏꯔꯤꯕ ꯋꯥꯔꯤ ꯑꯗꯨꯒꯤ 18 ꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ. ꯃꯇꯧ ꯑꯁꯨꯝꯅ ꯂꯩꯈꯨꯖꯥꯟꯅ ꯀꯅꯥꯅꯣ ꯑꯃ ꯊꯣꯡꯒꯥꯜꯗ ꯆꯦꯟꯈꯤꯕꯗꯨ ꯎꯕꯗꯒꯤ ꯂꯩꯈꯨꯖꯥꯟ ꯃꯍꯥꯛꯅ ꯇꯧꯔꯝꯂꯤꯕ ꯊꯕꯛ ꯑꯗꯣ ꯍꯨꯟꯗꯣꯛꯂꯝꯂꯒ ꯃꯍꯥꯛꯁꯨ ꯗꯨꯡ ꯇꯥꯅꯔꯛꯏ. ꯁꯣꯝꯗ ꯄꯤꯕꯥꯔꯦꯟ ꯂꯩꯈꯨꯖꯥꯟꯅ ꯃꯍꯥꯛ ꯑꯁꯤ ꯎꯈ꯭ꯔꯦ ꯍꯥꯏꯕ ꯈꯪꯕꯗꯒꯤ ꯃꯍꯥꯛꯁꯨ ꯂꯝꯕꯤꯒꯤ ꯃꯇꯥꯏꯗ ꯍꯧꯔꯤꯕ ꯎꯁꯤꯡ ꯑꯗꯨꯒꯤ ꯃꯔꯨꯝꯗ ꯁꯠ ꯂꯩꯁꯤꯟꯗꯨꯅ ꯄꯥꯛꯊꯗꯨꯅ ꯂꯣꯠꯂꯒ ꯂꯩꯔꯤ. ꯁꯣꯝꯗꯅ ꯂꯩꯈꯨꯖꯥꯟ ꯑꯃꯝꯕ ꯃꯔꯛ ꯑꯗꯨꯗ ꯃꯍꯥꯛꯁꯨ ꯍꯣꯕꯦ ꯍꯣꯕꯦ ꯆꯦꯜꯂꯛꯇꯨꯅ ꯑꯀꯣꯏꯕꯗꯨ ꯀꯣꯏꯂꯩ ꯂꯩꯗꯨꯅ ꯌꯦꯡꯉꯤ. ꯉꯁꯥꯏ ꯄꯤꯕꯥꯔꯦꯟꯅ ꯊꯣꯡꯒꯥꯜꯗ ꯆꯦꯟꯊꯣꯛꯈꯤꯕ ꯃꯇꯝꯗ ꯂꯩꯈꯨꯖꯥꯟꯗꯤ ꯍꯧꯒꯠꯇꯨꯅ ꯆꯦꯟꯕ ꯍꯧꯔꯛꯄꯗ ꯉꯥꯏꯔꯤꯕꯅꯤ. ꯃꯔꯝ ꯑꯗꯨꯅ ꯌꯥꯝꯅ ꯀꯨꯏꯅ ꯊꯥꯞꯅꯈꯤꯕ ꯑꯗꯨꯅ ꯃꯔꯝ ꯑꯣꯏꯔꯒ ꯂꯩꯈꯨꯖꯥꯟꯅ ꯇꯥꯟꯅꯕ ꯐꯪꯗ꯭ꯔꯦ. ꯃꯍꯥꯛꯅ ꯍꯧꯖꯤꯛ ꯎꯈꯤꯕꯗꯨ ꯃꯌꯨꯝ ꯌꯧꯅꯕ ꯆꯦꯜꯂꯝꯂꯒꯅꯤ ꯍꯥꯏꯗꯨꯅ ꯋꯥꯈꯜꯗ ꯈꯜꯂꯤ. ꯃꯇꯝ ꯑꯗꯨꯗ ꯂꯩꯈꯨꯖꯥꯟ ꯀꯔꯤꯒꯨꯝꯕ ꯑꯃ ꯃꯀꯣꯛꯇ ꯆꯤꯡꯅꯕ ꯑꯃ ꯂꯩꯕꯗꯒꯤ ꯃꯍꯥꯛꯁꯨ ꯃꯍꯥꯛꯀꯤ ꯌꯨꯝꯂꯣꯝꯗ ꯄꯔꯞ ꯄꯔꯞ ꯂꯥꯛꯂꯤ. ꯉꯥꯏꯍꯥꯛ ꯀꯥꯟꯅꯔꯕ ꯃꯇꯨꯡ ꯄꯤꯕꯥꯔꯦꯜꯅ ꯁꯤꯔꯝꯒꯅꯤꯗ. ꯃꯥꯅ ꯇꯧꯒꯗꯧꯔꯤꯕꯁꯤ ꯈ꯭ꯋꯥꯏꯗꯒꯤ ꯍꯦꯟꯅ ꯁꯥꯊꯤꯕ ꯁꯒꯣꯜ ꯇꯣꯡꯕ ꯂꯥꯏꯗꯨ ꯁꯣꯏꯗꯅꯃꯛꯀꯤ ꯀꯧꯊꯣꯛꯈ꯭ꯔꯅꯤ. ꯃꯥ ꯀꯧꯊꯣꯛꯂꯕꯗꯤ ꯂꯩꯀꯥꯏ ꯑꯁꯤꯒꯤ ꯍꯟꯅꯨ ꯍꯅꯥꯗꯒꯤ ꯍꯦꯟꯗꯣꯛꯇꯨꯅ ꯑꯍꯟ ꯅꯨꯄꯤ ꯑꯉꯥꯡ ꯄꯨꯝꯅꯃꯛ ꯃꯊꯪ ꯑꯅꯥ ꯂꯥꯏꯑꯣꯡ ꯈꯪꯗꯅ ꯅꯥꯔꯒ ꯁꯤꯔꯛꯀꯗꯧꯔꯤꯕꯅꯤ. ꯑꯩ ꯃꯁꯤꯕꯨ ꯊꯤꯡꯗꯕ ꯌꯥꯗꯦ. ꯑꯗꯨꯕꯨ ꯇꯧꯔꯤꯕ ꯄꯨꯝꯅꯃꯛ ꯑꯁꯤ ꯂꯩꯈꯨꯖꯥꯟꯅ ꯇꯧꯍꯟꯕꯅꯤ ꯍꯥꯏꯕꯁꯤ ꯈꯨꯗꯝ ꯆꯥꯡꯗꯝꯒ ꯂꯣꯏꯅꯅ ꯎꯠꯇꯨꯅ ꯃꯌꯥꯝ ꯃꯃꯥꯡꯗ ꯂꯩꯈꯨꯖꯥꯟꯁꯤ ꯏꯀꯥꯏ ꯐꯤꯔꯨꯛ ꯈꯨꯝꯍꯟꯗꯕ ꯌꯥꯗꯦ. ꯑꯩꯁꯨ ꯂꯩꯀꯥꯏ ꯑꯁꯤ ꯀꯟꯅꯅꯕꯒꯤꯗꯃꯛ ꯀꯔꯤꯒꯨꯝꯕ ꯈꯔ ꯇꯧꯕꯗꯤ ꯐꯩ. ꯑꯄꯪꯕ ꯂꯩꯀꯥꯏꯅꯤ, ꯑꯩꯒ ꯃꯥꯟꯅꯐꯝ ꯊꯣꯛꯇꯦ. ꯀꯟꯕꯤꯗꯕꯁꯨ ꯍꯦꯛ ꯅꯨꯡꯉꯥꯏꯇꯦ ꯇꯧꯔꯤꯁꯤ. ꯑꯁꯨꯝꯅ ꯄꯤꯕꯥꯔꯦꯜ ꯄꯥꯛꯊꯗꯨꯅ ꯇꯞꯅ ꯊꯣꯔꯛꯂꯤ ꯑꯗꯨꯒ ꯀꯣꯏꯂꯩ ꯂꯩꯗꯨꯅ ꯌꯦꯡꯉꯤ. ꯃꯁꯤꯗꯒꯤꯗꯤ ꯄꯤꯕꯥꯔꯦꯜ ꯂꯝꯕꯤꯒꯤ ꯃꯇꯥꯏꯗ ꯅꯞꯁꯤꯟꯗꯨꯅ ꯒꯝ ꯆꯠꯈ꯭ꯔꯦ. ꯑꯁꯨꯝꯅ ꯄꯤꯕꯥꯔꯦꯜꯅ ꯆꯠꯈꯤꯕꯗꯨ ꯉꯁꯥꯏꯗꯒꯤ ꯂꯨꯝꯂꯒ ꯂꯩꯔꯤꯕ ꯂꯩꯈꯨꯖꯥꯟꯅ ꯎꯔꯤ. ꯑꯥꯗ ꯊꯣꯛꯂꯛꯂꯒ ꯆꯠꯂꯤꯕꯁꯤ ꯁꯣꯏꯗꯅ ꯑꯣꯏꯔꯝꯂꯒꯅꯤ. ꯉꯁꯥꯏꯗꯒꯤ ꯋꯥꯔꯛ ꯃꯈꯣꯡ ꯑꯁꯤꯗ ꯂꯨꯝꯂꯤꯕ ꯋꯥ ꯑꯣꯏꯔꯦ. ꯐꯩ, ꯃꯥꯒꯤ ꯃꯇꯨꯡ ꯏꯟꯅꯒꯦ ꯈꯪꯒꯅꯤ. ꯑꯁꯨꯝꯅ ꯈꯜꯂꯒ ꯂꯝꯕꯤ ꯑꯗꯨꯒꯤ ꯃꯇꯥꯏꯗ ꯋꯥꯡꯅ ꯍꯧꯔꯤꯕ ꯁꯝꯕꯂꯩ ꯄꯥꯝꯕꯤꯁꯤꯡ ꯑꯃꯗꯤ ꯆꯥꯎꯔꯕ ꯎꯁꯥ ꯋꯥꯁꯥ ꯑꯃꯗꯤ ꯎ ꯄꯥꯝꯕꯤꯁꯤꯡ ꯑꯗꯨꯒꯤ ꯃꯔꯛꯇ ꯂꯨꯝꯂꯗꯨꯅ ꯄꯤꯕꯥꯔꯦꯜꯒꯤ ꯃꯇꯨꯡ ꯏꯟꯅꯔꯛꯂꯤ. ꯄꯤꯕꯥꯔꯦꯜꯗꯤ ꯀꯅꯥꯁꯨ ꯎꯗ꯭ꯔꯦ ꯍꯥꯏꯕꯒꯤ ꯋꯥꯈꯜꯗ ꯒꯝ ꯑꯁꯨꯝ ꯂꯥꯛꯄꯅ ꯃꯍꯥꯛꯀꯤ ꯊꯣꯡꯒꯥꯜꯗ ꯁꯠ ꯆꯪꯁꯤꯟꯈꯤ. ꯃꯇꯝ ꯑꯗꯨꯗ ꯂꯩꯈꯨꯖꯥꯟꯅ ꯑꯩꯅ ꯆꯤꯡꯅꯔꯝꯕꯗꯨ ꯆꯨꯝꯂꯦꯗꯅ. ꯃꯥꯅ ꯁꯣꯏꯗꯅ ꯑꯣꯏꯔꯒꯅꯤ ꯍꯥꯏꯕꯁꯤ ꯑꯩꯅ ꯆꯤꯡꯅꯈ꯭ꯔꯕꯅꯤ. ꯐꯩ, ꯈꯪꯒꯅꯤꯗꯅ. ꯑꯩꯒꯤ ꯑꯃꯗꯤ ꯂꯩꯀꯥꯏ ꯑꯁꯤꯒꯤ ꯃꯃꯥꯡꯗꯅ ꯆꯠꯄ ꯉꯝꯗꯕ ꯁꯥꯗꯨꯅ ꯑꯅꯥ ꯂꯥꯏꯑꯣꯡ ꯈꯪꯗꯅ ꯅꯥꯕ ꯁꯥꯗꯨꯅ ꯃꯌꯥꯝꯗ ꯊꯥꯡꯍꯟꯕ ꯑꯗꯨꯒ ꯍꯧꯖꯤꯛꯅ ꯅꯨꯃꯤꯗꯥꯡ ꯑꯁꯤꯗ ꯀꯣꯏꯆꯠ ꯆꯠꯄ ꯈꯪꯒꯅꯤ. ꯑꯩꯅ ꯅꯪꯉꯣꯟꯗ ꯀꯔꯤ ꯇꯧꯔꯛꯄꯒꯦ ꯍꯥꯏꯕꯗꯣ ꯌꯦꯡꯍꯟꯕ ꯇꯥꯔꯤ. ꯉꯁꯤꯒꯤꯗꯤ ꯄꯨꯖꯥ ꯑꯃ ꯇꯧꯒꯅꯤ ꯍꯥꯏꯗꯨꯅ ꯂꯥꯡꯁꯤꯜꯂꯨꯔꯕꯅꯤꯅ ꯃꯁꯤꯕꯨꯗꯤ ꯑꯩꯅ ꯁꯣꯏꯗꯅꯃꯛꯀꯤ ꯇꯧꯔꯒꯅꯤ. ꯑꯗꯨꯒ ꯃꯇꯨꯡ ꯇꯥꯔꯛꯄꯗꯅ ꯄꯤꯕꯥꯔꯦꯜꯁꯤ ꯃꯥꯡꯍꯟꯗꯕ ꯌꯥꯔꯣꯏꯗꯧꯔꯤ. ꯑꯁꯨꯝꯅ ꯈꯜꯂꯒ ꯂꯩꯈꯨꯖꯥꯟ ꯄꯔꯞ ꯃꯍꯥꯛꯁꯨ ꯃꯍꯥꯛꯀꯤ ꯂꯥꯏꯁꯟꯅꯐꯝ ꯑꯣꯏꯔꯤꯕ ꯑꯗꯣꯝꯗ ꯂꯥꯛꯇꯨꯅ ꯃꯍꯥꯛꯅ ꯀꯧꯊꯣꯛꯅꯤꯡꯉꯤꯕ ꯁꯒꯣꯜ ꯇꯣꯡꯕ ꯂꯥꯏꯃꯨ ꯑꯗꯨ ꯃꯍꯥꯛꯅ ꯌꯥꯝꯅ ꯀꯟꯅ ꯀꯧꯊꯣꯛꯅꯕ ꯇꯧꯈ꯭ꯔꯦ. ꯃꯁꯤꯒꯤ ꯃꯇꯨꯡ ꯄꯤꯕꯥꯔꯦꯜꯁꯨ ꯃꯤꯔꯛ ꯅꯥꯔꯛ ꯌꯦꯡꯗꯨꯅ ꯏꯃꯨꯡꯗ ꯁꯠ ꯆꯪꯁꯤꯜꯂꯛꯏ. ꯑꯗꯨꯒ ꯅꯨꯡꯁꯤ ꯁꯅꯥꯗ ꯍꯌꯦꯡꯗꯒꯤꯗꯤ ꯈ꯭ꯋꯥꯏꯗꯒꯤ ꯍꯦꯟꯅ ꯁꯥꯊꯤꯕ ꯂꯥꯏ ꯑꯃ ꯁꯣꯏꯗꯅꯃꯛꯀꯤ ꯁꯥꯐꯣꯡꯂꯛꯂꯒꯅꯤ. ꯍꯥꯏꯔꯤꯕ ꯂꯥꯏ ꯑꯁꯤ ꯑꯍꯤꯡꯒꯤ ꯃꯇꯝꯗꯒꯤ ꯍꯦꯟꯗꯣꯛꯇꯨꯅ ꯑꯌꯨꯛ ꯅꯨꯡꯊꯤꯜꯒꯤ ꯃꯇꯝꯗ ꯐꯥꯎꯕ ꯁꯥꯐꯣꯡꯂꯛꯀꯗꯧꯔꯤꯕꯅꯤ. ꯌꯥꯝꯅ ꯁꯥꯊꯤꯕ ꯂꯥꯏꯅꯤ. ꯃꯔꯝ ꯑꯗꯨꯅ ꯅꯪꯁꯨ ꯈꯔ ꯆꯦꯛꯁꯤꯟꯕ ꯐꯩ. ꯍꯟꯗꯛꯃꯨꯛꯇꯤ ꯑꯩ ꯏꯁꯥꯕꯨꯗꯤ ꯀꯟꯖꯕ ꯉꯝꯒꯅꯤ ꯍꯥꯏꯕꯕꯨ ꯅꯈꯣꯏ ꯐꯥꯎꯕꯗꯤ ꯀꯟꯖꯕꯗ ꯈꯔ ꯋꯥꯒꯗꯧꯔꯤꯕꯅꯤ. ꯃꯔꯝ ꯑꯗꯨꯅ ꯌꯥꯔꯤꯕ ꯃꯈꯩꯗꯤ ꯌꯨꯝ ꯑꯁꯤꯗꯒꯤ ꯃꯄꯥꯟ ꯊꯣꯛꯇꯕꯅ ꯐꯒꯅꯤ. ꯌꯨꯝ ꯑꯁꯤꯒꯤ ꯃꯅꯨꯡꯗ ꯆꯪꯂꯛꯄ ꯍꯥꯏꯕꯗꯨꯃꯗꯤ ꯀꯩꯗꯧꯅꯨꯡꯗ ꯑꯣꯏꯊꯣꯛꯇ꯭ꯔꯕ ꯋꯥꯐꯝ ꯑꯃꯅꯤ. ꯃꯔꯝ ꯑꯗꯨꯅ ꯌꯨꯝ ꯑꯁꯤꯗꯒꯤ ꯌꯥꯔꯤꯕ ꯃꯈꯩ ꯍꯦꯟꯗꯣꯛꯇꯕꯗꯤ ꯐꯩꯀꯣ. ꯑꯁꯨꯝꯅ ꯍꯥꯏꯔꯝꯂꯒ ꯄꯤꯕꯥꯔꯦꯜ ꯇꯨꯝꯊꯈ꯭ꯔꯦ. ꯁꯣꯝꯗ ꯂꯩꯈꯨꯖꯥꯟꯁꯨ ꯃꯍꯥꯛꯅ ꯀꯧꯊꯣꯛꯅꯤꯡꯉꯤꯕ ꯁꯒꯣꯜ ꯇꯣꯡꯕ ꯂꯥꯏꯃꯨ ꯑꯗꯨ ꯀꯧꯊꯣꯛꯂꯝꯂꯕ ꯃꯇꯨꯡꯗ ꯃꯍꯥꯛꯁꯨ ꯏꯃꯨꯡꯗ ꯆꯪꯗꯨꯅ ꯍꯤꯞꯇꯨꯅ ꯂꯩꯈ꯭ꯔꯦ. ꯑꯗꯨꯒ ꯄꯤꯕꯥꯔꯦꯜ ꯅꯍꯥꯛ ꯈꯪꯒꯅꯤ ꯍꯥꯏꯗꯨꯅ ꯅꯣꯛꯇꯨꯅ ꯂꯩꯔꯤ. ꯃꯁꯤꯒꯤ ꯃꯇꯨꯡ ꯃꯇꯝ ꯑꯗꯨ ꯍꯧꯈꯤꯕꯅ
ꯃꯊꯪꯒꯤ ꯅꯣꯡ ꯉꯥꯜꯂꯛꯂꯤ ꯅꯣꯡ ꯍꯦꯛ ꯉꯥꯜꯂꯛꯄꯒ ꯄꯤꯕꯥꯔꯦꯜꯒꯤ ꯃꯌꯨꯝꯗ ꯂꯩꯈꯨꯖꯥꯟ ꯄꯔꯞ ꯄꯔꯞ ꯂꯥꯛꯂꯤ ꯂꯩꯈꯨꯖꯥꯟꯅ ꯄꯤꯕꯥꯔꯦꯜꯒꯤ ꯁꯨꯃꯥꯡ ꯍꯦꯛ ꯌꯧꯕꯒ ꯄꯤꯕꯥꯔꯦꯜ ꯄꯤꯕꯥꯔꯦꯜ ꯅꯍꯥꯛꯄꯨ ꯇꯥꯔꯤꯕ꯭ꯔꯥ ꯃꯄꯥꯜꯗ ꯑꯃꯨꯛꯇ ꯊꯣꯛꯂꯛꯎ ꯑꯁꯨꯝꯅ ꯍꯥꯏꯔꯛꯄꯗ ꯅꯨꯡꯁꯤꯁꯅꯥꯅ ꯀꯅꯥ ꯑꯣꯏꯔꯕꯖꯥꯠꯅꯣ ꯍꯥꯏꯗꯨꯅ ꯂꯥꯛꯇꯨꯅ ꯌꯦꯡꯗꯔꯤ ꯃꯇꯝ ꯑꯗꯨꯗ ꯑꯃꯥꯏꯕ ꯂꯩꯈꯨꯖꯥꯟ ꯁꯨꯃꯥꯡꯗ ꯂꯦꯞꯂꯒ ꯂꯩꯔꯝꯕ ꯑꯗꯨꯗ ꯑꯣꯖꯥꯕꯨ ꯀꯔꯤ ꯇꯥꯛꯄꯤꯒꯗꯕꯅꯣ ꯃꯇꯝ ꯑꯗꯨꯗ ꯂꯩꯈꯨꯖꯥꯟꯅ ꯏꯕꯦꯝꯃ ꯄꯤꯕꯥꯔꯦꯜꯕꯨ ꯂꯩꯈꯤꯕ ꯅꯠꯇ꯭ꯔꯣ ꯃꯇꯝ ꯑꯗꯨꯗ ꯅꯨꯡꯁꯤꯁꯅꯥꯅ ꯀꯔꯤꯅꯣꯅꯦ ꯍꯥꯏꯔꯤꯁꯤꯕꯣ ꯀꯨꯏꯅ ꯍꯧꯒꯠ ꯀꯥꯡꯈꯠ ꯉꯝꯗꯅ ꯑꯅꯥ ꯂꯣꯏꯗꯨꯅ ꯂꯩꯔꯕꯁꯤꯕꯨ ꯀꯗꯥꯏꯗ ꯑꯃꯨꯛ ꯆꯠꯀꯗꯧꯔꯤꯕꯅꯣ ꯑꯅꯥ ꯂꯣꯏꯔꯒ ꯂꯩꯔꯦ ꯆꯠꯄ ꯉꯝꯗ꯭ꯔꯦ ꯍꯥꯏꯕ ꯍꯣꯏ ꯍꯣꯏ ꯑꯩ ꯃꯥꯒ ꯑꯃꯨꯛꯇꯪ ꯎꯅꯒꯦ ꯍꯥꯏꯗꯨꯅ ꯂꯥꯛꯂꯤꯕꯅꯤ ꯆꯪꯕ ꯌꯥꯏꯀꯣ ꯑꯁꯨꯝꯅ ꯆꯪꯕ ꯌꯥꯏꯗꯅꯤ ꯍꯥꯏꯕ ꯒꯣꯔꯣꯡ ꯒꯣꯔꯣꯡ ꯑꯗꯨꯃꯛ ꯆꯪꯁꯤꯟꯈ꯭ꯔꯦ ꯃꯇꯝ ꯑꯗꯨꯗ ꯄꯤꯕꯥꯔꯦꯜ ꯐꯃꯨꯡꯗ ꯍꯤꯞꯂꯒ ꯂꯩꯔꯤ ꯃꯁꯤꯗꯒꯤ ꯂꯩꯈꯨꯖꯥꯟ ꯆꯪꯁꯤꯜꯂꯛꯂꯒ ꯌꯥꯝꯅ ꯃꯥꯅ ꯍꯣꯠꯅꯈ꯭ꯔꯕꯩ ꯃꯑꯣꯡꯅꯤꯅꯦ ꯐꯔꯦ ꯐꯔꯦ ꯅꯪꯅꯁꯨ ꯑꯩꯅ ꯇꯧꯔꯤꯕ ꯊꯕꯛꯁꯤꯡ ꯑꯁꯤ ꯂꯣꯏꯅꯃꯛ ꯈꯪꯂꯦ ꯑꯗꯨꯒ ꯑꯩꯅꯁꯨ ꯅꯪꯅ ꯇꯧꯔꯤꯕ ꯊꯕꯛꯁꯤꯡ ꯑꯁꯤ ꯂꯣꯏꯅꯃꯛ ꯈꯪꯏ ꯃꯌꯥꯝ ꯃꯃꯥꯡꯗ ꯍꯧꯒꯠ ꯀꯥꯡꯈꯠ ꯉꯝꯗꯅ ꯅꯥꯔꯕ ꯃꯇꯝ ꯀꯨꯏꯁꯤꯜꯂꯛꯇ꯭ꯔꯕ ꯑꯅꯥꯕ ꯁꯥꯔꯒ ꯂꯩꯔꯒ ꯅꯨꯃꯤꯗꯥꯡꯒꯤ ꯃꯇꯝꯗꯅ ꯂꯥꯏ ꯁꯥꯗꯨꯅ ꯀꯣꯏꯆꯠ ꯆꯠꯄ ꯅꯪꯅ ꯇꯧꯕ ꯈꯨꯗꯤꯡꯃꯛ ꯑꯩꯅ ꯀꯔꯤꯒꯤ ꯈꯪꯂꯣꯏꯗꯧꯔꯤꯕꯅꯣꯅꯦ ꯑꯗꯨꯅ ꯐꯔꯦ ꯅꯪꯅ ꯁꯣꯏꯒ ꯁꯤꯡꯅꯔꯕꯅꯤꯅ ꯅꯪꯁꯨ ꯀꯗꯥꯏ ꯐꯥꯎꯕ ꯉꯝꯕꯒꯦ ꯍꯥꯏꯕꯗꯣ ꯌꯦꯡꯕ ꯇꯥꯔꯦ ꯅꯍꯥꯛꯅ ꯁꯣꯟꯗꯝ ꯅꯥꯗꯝꯅ ꯂꯩꯈ꯭ꯔꯤꯕꯗꯨ ꯀꯅꯥꯒꯤ ꯃꯈꯨꯠꯇ ꯃꯥꯏꯊꯤꯕꯗꯒꯤꯅꯣ ꯍꯥꯏꯕꯁꯤ ꯅꯍꯥꯛ ꯀꯥꯎꯊꯣꯛꯈ꯭ꯔꯕ ꯃꯥꯜꯂꯤ ꯐꯔꯦ ꯑꯩ ꯆꯠꯂꯒꯦ ꯍꯣꯔꯦꯟ ꯅꯨꯃꯤꯗꯥꯡ ꯋꯥꯏꯔꯝꯗꯒꯤ ꯇꯧꯔꯛꯀꯗꯧꯔꯤꯕ ꯊꯕꯛ ꯑꯁꯤ ꯅꯍꯥꯛ ꯉꯥꯛꯄ ꯉꯝꯕ꯭ꯔꯥ ꯌꯦꯡꯉꯨ ꯃꯁꯤꯅ ꯀꯔꯤꯒꯨꯝꯕ ꯅꯍꯥꯛꯅ ꯃꯤꯑꯣꯏ ꯑꯃꯠꯇ ꯐꯥꯎꯕ ꯃꯥꯡꯍꯟꯕ ꯉꯝꯍꯟꯗ꯭ꯔꯕꯗꯤ ꯍꯥꯏꯕꯗꯤ ꯑꯩꯅ ꯇꯧꯔꯤꯕ ꯊꯕꯛ ꯑꯁꯤ ꯊꯤꯡꯗꯨꯅ ꯃꯤ ꯑꯃꯠꯇ ꯁꯣꯛꯍꯟꯗ꯭ꯔꯕꯗꯤ ꯑꯩꯅ ꯇꯧꯒꯦ ꯈꯜꯂꯤꯕ ꯊꯕꯛ ꯑꯁꯤ ꯈꯨꯗꯛꯇ ꯑꯩꯅ ꯍꯟꯗꯣꯛꯀꯗꯧꯔꯤꯕꯅꯤ ꯑꯗꯨꯒ ꯀꯔꯤꯒꯨꯝꯕ ꯑꯩꯅ ꯃꯤ ꯑꯃꯕꯨ ꯁꯣꯛꯍꯟꯗꯨꯅ ꯍꯥꯠꯇꯣꯛꯄ ꯉꯝꯂꯕꯗꯤ ꯅꯪꯅꯁꯨ ꯑꯩꯒꯤ ꯊꯕꯛ ꯑꯁꯤꯗ ꯑꯌꯦꯠꯄ ꯄꯤꯔꯛꯇꯕ ꯐꯩ ꯑꯗꯨꯝꯅ ꯍꯥꯏꯔꯛꯄꯗ ꯄꯤꯕꯥꯔꯦꯜ ꯑꯃꯥꯏꯕ ꯂꯩꯈꯨꯖꯥꯟꯗ ꯍꯥꯏꯐꯦꯠ ꯌꯦꯡꯂꯛꯏ ꯑꯗꯨꯒ ꯃꯃꯥꯏ ꯑꯗꯣ ꯂꯩꯁꯤꯟꯈ꯭ꯔꯕ ꯃꯇꯨꯡ ꯑꯃꯨꯛ ꯍꯥꯏꯔꯛꯏ ꯃꯤ ꯈꯨꯗꯤꯡꯃꯛ ꯑꯁꯤ ꯃꯁꯥꯅ ꯃꯁꯥꯕꯨ ꯂꯣꯏꯅꯃꯛ ꯃꯌꯥꯝꯗꯒꯤ ꯍꯩꯔꯦ ꯃꯌꯥꯝꯗꯒꯤ ꯍꯦꯟꯅ ꯈꯪꯂꯦ ꯍꯥꯏꯗꯅ ꯆꯥꯎꯊꯣꯛꯆꯕꯁꯨ ꯃꯌꯥꯝ ꯑꯃ ꯂꯩꯕ ꯖꯥꯠꯅꯤ ꯃꯌꯥꯝꯁꯤꯡ ꯑꯗꯨꯒꯤ ꯃꯅꯨꯡꯗ ꯑꯣꯖꯥ ꯂꯩꯈꯨꯖꯥꯟꯁꯨ ꯑꯃꯅꯤ ꯃꯤ ꯈꯨꯗꯤꯡꯃꯛ ꯂꯥꯏ ꯈꯨꯗꯤꯡꯃꯛ ꯑꯣꯖꯥꯒꯤ ꯅꯈꯥꯗ ꯂꯣꯏꯅ ꯂꯩꯔꯕꯒꯨꯝ ꯋꯥꯗꯣ ꯀꯌꯥꯗ ꯆꯥꯎꯅ ꯉꯥꯡꯂꯤꯕ ꯂꯥꯏ ꯍꯥꯏꯕꯁꯤꯗꯤ ꯑꯍꯤꯡꯕ ꯄꯨꯝꯅꯃꯛꯀꯤꯅꯤ ꯑꯩꯒꯤꯁꯨ ꯑꯣꯏꯒꯅꯤ ꯑꯣꯖꯥꯒꯤꯁꯨ ꯑꯣꯏꯒꯅꯤ ꯑꯗꯨꯅ ꯑꯣꯖꯥ ꯃꯇꯝ ꯃꯥꯡꯒꯅꯕꯅꯤ ꯑꯩꯉꯣꯟꯗ ꯙꯝꯀꯥ ꯇꯧꯔꯒ ꯀꯔꯤꯁꯨ ꯀꯥꯟꯅꯕ ꯐꯪꯂꯣꯏ ꯑꯣꯖꯥꯅ ꯍꯦꯛ ꯇꯧꯅꯤꯡꯂꯤꯕ ꯈꯨꯗꯤꯡꯃꯛ ꯑꯗꯣ ꯑꯩꯉꯣꯟꯗ ꯂꯣꯏꯅꯃꯛ ꯇꯧꯕꯤꯔꯛꯎ ꯃꯗꯨꯗ ꯑꯩꯅ ꯀꯔꯤꯃꯠꯇ ꯁꯥꯎꯅꯤꯡꯕ ꯋꯥꯔꯧꯕ ꯀꯔꯤꯃꯠꯇ ꯂꯩꯇꯦ ꯑꯉꯝꯕ ꯑꯃꯨꯛꯇꯪ ꯂꯣꯏꯁꯤꯟꯅꯔꯒ ꯂꯩꯀꯥꯏ ꯑꯁꯤ ꯏꯪꯅ ꯆꯤꯛꯅ ꯄꯥꯜꯍꯟꯒꯦ ꯍꯥꯏꯕꯁꯤ ꯑꯩꯒꯤ ꯋꯥꯈꯜꯂꯣꯟꯅꯤ ꯑꯗꯨꯝꯅ ꯄꯤꯕꯥꯔꯦꯜꯅ ꯍꯥꯏꯔꯛꯄ ꯑꯗꯨꯗ ꯂꯩꯈꯨꯖꯥꯟꯅ ꯌꯥꯝꯅ ꯁꯥꯎꯅ ꯄꯤꯕꯥꯔꯦꯜꯗ ꯑꯣꯟꯁꯤꯟꯗꯨꯅ ꯐꯔꯦ ꯑꯗꯨ ꯑꯣꯏꯕ ꯇꯥꯔꯒꯗꯤ ꯀꯔꯤꯅꯣ ꯍꯥꯏꯕꯗꯨ ꯇꯧꯔꯛꯄ ꯇꯥꯔꯦꯗꯅ ꯄꯣꯊꯥꯍꯧꯔꯣ ꯑꯁꯨꯝꯅ ꯍꯥꯏꯔꯝꯂꯒ ꯂꯩꯈꯨꯖꯥꯟ ꯄꯤꯕꯥꯔꯦꯜꯒꯤ ꯌꯨꯝꯗꯒꯤ ꯄꯔꯞ ꯊꯣꯛꯈꯤ ꯂꯩꯈꯨꯖꯥꯟꯅ ꯄꯤꯕꯥꯔꯦꯜꯒꯤ ꯌꯨꯝꯗꯒꯤ ꯊꯣꯛꯈꯤꯕ ꯑꯗꯨ ꯄꯤꯕꯥꯔꯦꯜꯒꯤ ꯌꯨꯝꯊꯪꯅꯕ ꯃꯤꯑꯣꯏꯁꯤꯡꯅ ꯎꯍꯧꯏ ꯃꯇꯝ ꯑꯗꯨꯗ ꯃꯤꯑꯣꯏꯁꯤꯡ ꯑꯗꯨꯅ ꯀꯩꯗꯧꯕ ꯆꯪꯂꯨꯔꯤꯕ ꯖꯥꯠꯅꯣ ꯃꯥꯒꯤ ꯂꯩꯈꯨꯖꯥꯟ ꯍꯥꯏꯕꯁꯤꯅ ꯄꯤꯕꯥꯔꯦꯜꯒꯤ ꯌꯨꯝꯗꯒꯤ ꯊꯣꯛꯂꯛꯂꯤꯕ ꯑꯁꯤꯕꯨ ꯂꯩꯀꯥꯏ ꯑꯁꯤꯗ ꯇꯧꯔꯤꯕꯁꯤꯡ ꯑꯁꯤ ꯃꯈꯣꯏ ꯑꯅꯤ ꯃꯥꯟꯅꯔꯒ ꯇꯧꯍꯜꯂꯤꯕ ꯖꯥꯠꯂꯥ ꯄꯤꯕꯥꯔꯦꯜꯅ ꯅꯥꯁꯤꯟꯅꯔꯒ ꯂꯩꯔꯤ ꯑꯗꯨꯒ ꯂꯩꯈꯨꯖꯥꯟꯅ ꯂꯩꯀꯥꯏ ꯑꯁꯤꯗ ꯊꯧꯗꯣꯛ ꯋꯥꯊꯣꯛ ꯃꯌꯥꯝ ꯑꯃꯒꯤ ꯂꯥꯏ ꯈꯨꯔꯝꯂꯤꯕꯅꯤ ꯍꯥꯏꯗꯨꯅ ꯁꯦꯟ ꯃꯌꯥꯝ ꯑꯃ ꯇꯥꯜꯂꯤ ꯃꯈꯣꯏ ꯑꯅꯤ ꯃꯥꯟꯅꯔꯒ ꯊꯕꯛꯁꯤꯡ ꯑꯁꯤ ꯇꯧꯍꯟꯕꯗꯒꯤ ꯄꯩꯁꯥ ꯐꯪꯂꯛꯄꯁꯤꯡ ꯑꯗꯨ ꯂꯩꯈꯨꯖꯥꯟꯅ ꯄꯤꯕꯥꯔꯦꯜꯒꯤ ꯁꯔꯨꯛ ꯊꯨꯡꯕ ꯂꯥꯛꯂꯤꯕ ꯖꯥꯠꯂꯥ ꯑꯃꯥꯏꯕ ꯑꯅꯤ ꯑꯁꯤ ꯃꯕꯨꯛ ꯆꯠꯂꯝꯃꯤ ꯁꯦꯡꯗꯦ ꯀꯔꯤꯅꯣ ꯑꯃꯗꯤ ꯁꯣꯏꯗꯅꯃꯛꯀꯤ ꯂꯩꯔꯝꯂꯒꯅꯤ ꯑꯁꯨꯝꯅ ꯄꯤꯕꯥꯔꯦꯜꯒꯤ ꯌꯨꯝꯊꯪꯅꯔꯤꯕ ꯃꯤꯑꯣꯏꯁꯤꯡ ꯑꯗꯨꯅ ꯈꯜꯂꯕ ꯃꯇꯨꯡꯗ ꯂꯩꯀꯥꯏ ꯑꯗꯨꯒꯤ ꯑꯍꯜ ꯂꯃꯟꯒ ꯂꯣꯟꯅ ꯌꯥꯝꯅ ꯀꯨꯞꯅ ꯑꯔꯨꯕ ꯋꯥꯐꯝ ꯑꯃ ꯈꯟꯅꯗꯕ ꯌꯥꯔꯔꯣꯏ ꯍꯥꯏꯗꯨꯅ ꯃꯈꯣꯏꯁꯤꯡ ꯑꯗꯨꯅ ꯍꯥꯏꯅꯔꯤ ꯃꯁꯤꯒꯤ ꯃꯇꯨꯡ ꯍꯧꯖꯤꯛꯇꯤ ꯂꯩꯈꯨꯖꯥꯟꯁꯨ ꯃꯌꯨꯝꯗ ꯌꯧꯔꯛꯂꯤ ꯃꯁꯥꯗꯣ ꯁꯥꯎꯅꯤꯡꯈꯤꯕꯅ ꯃꯁꯥ ꯑꯗꯨ ꯂꯩꯐꯝ ꯆꯥꯐꯝ ꯈꯪꯗꯦ ꯃꯍꯥꯛꯅ ꯉꯔꯥꯡ ꯀꯧꯊꯣꯛꯈꯤꯕ ꯂꯥꯏ ꯑꯗꯨ ꯍꯧꯖꯤꯛꯃꯛ ꯃꯊꯧ ꯇꯧꯍꯜꯂꯁꯤꯔꯥ ꯍꯥꯏꯗꯨꯅ ꯋꯥꯈꯜ ꯈꯜꯂꯤ
ꯑꯗꯨꯕꯨ ꯑꯌꯨꯛ ꯅꯨꯡꯊꯤꯜꯒꯤ ꯃꯇꯝ ꯑꯁꯤꯗ ꯃꯍꯥꯛꯅ ꯑꯗꯨꯃ ꯇꯧꯔꯨꯔꯕꯗꯤ ꯂꯩꯀꯥꯏ ꯃꯤꯌꯥꯝꯅ ꯀꯔꯤꯅꯣ ꯑꯃꯗꯤ ꯁꯣꯏꯗꯅꯃꯛꯀꯤ ꯈꯪꯈꯤꯕ ꯆꯤꯡꯅꯈꯤꯕ ꯇꯥꯔꯦ ꯈꯜꯂꯗꯨꯅ ꯇꯨꯃꯤꯟꯅ ꯂꯩꯁꯜꯂꯝꯃꯤ꯫ ꯃꯁꯤꯒꯤ ꯃꯇꯨꯡ ꯅꯥꯀꯜ ꯑꯃꯗꯅ ꯂꯩꯀꯥꯏ ꯑꯗꯨꯒꯤ ꯂꯩꯑꯣꯏꯔꯤꯕ ꯐꯤꯕꯝ ꯑꯗꯨꯒꯤ ꯃꯇꯥꯡꯗ ꯑꯍꯜ ꯂꯃꯟ ꯃꯈꯣꯏ ꯈꯔ ꯇꯨꯃꯤꯟꯅ ꯋꯥ ꯇꯥꯅꯔꯝꯃꯤ꯫ ꯃꯇꯝ ꯑꯗꯨꯗ ꯃꯤꯑꯣꯏꯁꯤꯡ ꯑꯗꯨꯅ ꯍꯥꯏꯔꯤ, ꯍꯟꯗꯛ ꯂꯩꯈꯨꯖꯥꯟꯅ ꯂꯩꯀꯥꯏ ꯑꯁꯤꯗ ꯇꯧꯔꯤꯕ ꯂꯥꯏ ꯇꯤꯟ ꯇꯧꯔꯛꯄꯒꯤ ꯊꯕꯛ ꯀꯌꯥꯗ ꯃꯍꯥꯛꯅ ꯂꯥꯏ ꯈꯨꯔꯝꯂꯤꯕꯅꯤ ꯍꯥꯏꯗꯨꯅ ꯄꯩꯁꯥ ꯃꯌꯥꯝ ꯑꯃ ꯂꯧꯁꯤꯜꯂꯤ꯫ ꯑꯗꯨꯒ ꯑꯃꯨꯛꯇ ꯌꯦꯡꯉꯨꯅꯦ, ꯉꯁꯤꯅ ꯑꯃꯨꯛ ꯄꯤꯕꯥꯔꯦꯜꯒꯤ ꯃꯌꯨꯝꯗ ꯂꯥꯛꯇꯨꯅ ꯃꯈꯣꯏ ꯑꯅꯤ ꯀꯔꯤꯒꯨꯝꯕ ꯋꯥꯐꯝ ꯑꯃ ꯁꯥꯟꯅꯔꯕ ꯃꯥꯜꯂꯤ꯫ ꯑꯗꯨꯒ ꯑꯩꯈꯣꯏ ꯀꯅꯥ ꯑꯃꯠꯇ ꯎꯍꯟꯗꯅ ꯂꯩꯈꯨꯖꯥꯟ ꯃꯤꯔꯛ ꯅꯔꯛ ꯌꯦꯡꯂꯒ ꯄꯔꯞ ꯄꯤꯕꯥꯔꯦꯜꯒꯤ ꯌꯨꯝꯗꯒꯤ ꯊꯣꯛꯂꯛꯂꯒ ꯃꯌꯨꯝꯗ ꯍꯟꯈ꯭ꯔꯤꯕꯅꯤ꯫ ꯃꯁꯤꯅ ꯇꯥꯛꯅꯤꯡꯂꯤꯕꯁꯤ ꯀꯔꯤꯅꯣ? ꯄꯤꯕꯥꯔꯦꯜꯒ ꯃꯈꯣꯏ ꯑꯅꯤ ꯃꯥꯟꯅꯔꯒ ꯄꯩꯁꯥ ꯌꯦꯟꯅꯔꯤꯕ ꯖꯥꯠꯂꯥ? ꯅꯠꯇ꯭ꯔꯒꯅ ꯂꯩꯀꯥꯏ ꯑꯁꯤ ꯃꯨꯠ ꯇꯥꯛꯇꯅ ꯂꯣꯏꯍꯜꯂꯕ ꯃꯇꯨꯡꯗ ꯃꯈꯣꯏ ꯑꯅꯤꯅ ꯑꯣꯏꯍꯧꯅꯕ ꯇꯧꯔꯤꯕ ꯖꯥꯠꯂꯥ? ꯀꯔꯤꯒꯨꯝꯕ ꯑꯃꯗꯤ ꯑꯣꯏꯔꯦꯁꯦ꯫ ꯑꯁꯨꯝꯅ ꯍꯥꯏꯔꯛꯄꯗ ꯑꯍꯜ ꯈꯔꯅ ꯑꯃꯨꯛ, ꯑꯩꯗꯤ ꯂꯩꯈꯨꯖꯥꯟꯗ ꯆꯤꯡꯅꯕ ꯀꯨꯏꯔꯕꯅꯤ, ꯊꯕꯛ ꯈꯨꯗꯤꯡꯃꯛ ꯃꯍꯥꯛꯅ ꯂꯣꯏꯅꯃꯛ ꯈꯪꯂꯕꯒꯨꯝ ꯇꯧꯏ꯫ ꯑꯗꯨꯒ ꯂꯥꯏ ꯈꯨꯔꯝꯂꯤꯕꯅꯤ ꯍꯥꯏꯗꯨꯅꯁꯨ ꯇꯧꯔꯤꯕꯗꯨꯁꯨ ꯄꯩꯁꯥ ꯆꯪꯒꯗꯕ ꯃꯑꯣꯡ ꯉꯥꯛꯇꯅꯤ ꯃꯍꯥꯛꯅ ꯄꯨꯊꯣꯔꯛꯂꯤꯕꯁꯤ꯫ ꯑꯗꯨꯒ ꯂꯥꯏ ꯈꯣꯏꯔꯝꯕꯗꯅ ꯏꯆꯝ ꯆꯝꯅ ꯀꯔꯤꯅꯣ ꯈꯔ ꯃꯨꯔꯨꯝ ꯁꯣꯟꯖꯤꯟꯅꯔꯒ ꯈꯨꯕꯥꯛ ꯄꯣꯔꯣꯛ ꯈꯨꯔꯒ ꯂꯣꯏꯔꯦ꯫ ꯃꯍꯥꯛꯅ ꯇꯧꯕ ꯍꯥꯏꯕꯕꯨ ꯃꯗꯨꯒꯤ ꯊꯕꯛ ꯑꯗꯨꯒꯤꯗꯃꯛꯇ ꯌꯥꯝꯂꯕ ꯄꯩꯁꯥ ꯃꯌꯥꯝ ꯑꯃ ꯆꯪꯍꯟꯒꯗꯧꯔꯤꯕꯅꯤ ꯑꯃꯗꯤ ꯃꯌꯥꯝꯗ ꯑꯄꯪꯕ ꯁꯤꯒꯗꯧꯔꯤꯕꯅꯤ꯫ ꯁꯣꯝꯗ ꯄꯤꯕꯥꯔꯦꯜꯁꯨ ꯑꯗꯨꯃꯉꯥꯏ, ꯅꯥꯔꯤꯕꯅꯤ ꯍꯥꯏꯗꯨꯅ ꯂꯩꯔꯤꯕꯁꯤꯅ ꯃꯍꯥꯛꯀꯤ ꯅꯨꯄꯤꯅ ꯑꯅꯥꯕ ꯍꯦꯟꯖꯜꯂꯦꯗꯅꯤ ꯍꯥꯏꯔꯤꯕ꯫ ꯁꯤꯕ꯭ꯔꯥ ꯁꯨꯡꯁꯤ ꯁꯤꯔꯤ꯫ ꯀꯔꯤꯒꯨꯝꯕ ꯑꯃꯗꯤ ꯃꯈꯣꯏ ꯑꯅꯤ ꯁꯤ ꯂꯩꯕ ꯃꯥꯜꯂꯤ꯫ ꯑꯁꯨꯝꯅ ꯍꯥꯏꯔꯛꯄꯗ ꯋꯥ ꯇꯥꯅꯔꯤꯕꯁꯤꯡ ꯑꯗꯨꯒꯤ ꯃꯔꯛꯇꯒꯤ ꯈ꯭ꯋꯥꯏꯒꯤ ꯑꯍꯜ ꯑꯣꯏꯕ ꯑꯗꯨꯅ, ꯑꯩꯅ ꯆꯤꯡꯅꯕ ꯑꯃ ꯂꯩꯔꯦ, ꯑꯗꯨꯅ ꯈꯪꯗꯣꯛꯅꯕꯒꯤ ꯎꯄꯥꯏ ꯑꯃꯗꯤ ꯑꯩꯒꯤ ꯋꯥꯈꯜꯗ ꯈꯜꯂꯛꯂꯤ꯫ ꯑꯁꯨꯝꯅ ꯇꯧꯔꯕꯗꯤ ꯁꯣꯏꯗꯅꯃꯛꯀꯤ ꯀꯅꯥꯅ ꯀꯝꯗꯧꯅ ꯂꯩꯀꯥꯏ ꯑꯁꯤꯗ ꯇꯧꯍꯜꯂꯤꯕꯅꯣ ꯍꯥꯏꯕꯁꯤ ꯏꯂꯥꯏ ꯂꯥꯏꯅ ꯈꯪꯗꯣꯛꯀꯗꯧꯕ ꯃꯥꯜꯂꯤ꯫ ꯑꯗꯨꯝ ꯍꯥꯏꯔꯛꯄꯗ ꯂꯩꯔꯤꯕꯁꯤꯡ ꯑꯗꯨꯅ ꯀꯔꯤ ꯋꯥꯐꯝ ꯑꯣꯏꯔꯕꯅꯣ ꯍꯦꯛꯇ ꯍꯥꯏꯌꯨ ꯍꯥꯏꯔꯤ꯫ ꯃꯇꯝ ꯑꯗꯨꯗ ꯑꯍꯜ ꯑꯗꯨꯅ, ꯑꯗꯨꯕꯨꯗꯤ ꯀꯔꯤꯁꯨ ꯅꯠꯇꯦ, ꯑꯩꯈꯣꯏ ꯅꯍꯥ ꯃꯄꯥꯡꯒꯜ ꯀꯟꯕ ꯇꯤꯟꯀꯤ ꯂꯩꯈꯤꯗꯕ ꯈꯔ ꯈꯟꯗꯣꯛꯂꯕ ꯃꯇꯨꯡꯗ ꯃꯤꯀꯨꯞ ꯅꯥꯍꯨꯝꯁꯤꯡꯅ ꯑꯃꯥꯏꯕ ꯂꯩꯈꯨꯖꯥꯟꯒꯤ ꯌꯨꯝꯗꯁꯨ ꯀꯣꯏꯁꯦꯟ ꯁꯦꯟꯅꯗꯨꯅ ꯊꯝꯂꯕ, ꯑꯗꯨꯒ ꯄꯤꯕꯥꯔꯦꯜꯒꯤ ꯌꯨꯝꯗꯁꯨ ꯀꯣꯏꯁꯦꯟ ꯁꯦꯟꯅꯗꯨꯅ ꯊꯝꯂꯕ, ꯑꯗꯨꯝꯅ ꯇꯧꯕ ꯑꯣꯏꯕ ꯇꯥꯔꯒꯗꯤ ꯀꯅꯥꯅ ꯇꯧꯍꯜꯂꯤꯕꯅꯣ, ꯀꯅꯥꯅ ꯂꯥꯏ ꯁꯥꯟꯅꯔꯤꯕꯅꯣ ꯍꯥꯏꯕꯁꯤ ꯏꯂꯥꯏ ꯂꯥꯏꯅ ꯈꯪꯂꯒꯗꯕꯅꯤ꯫ ꯃꯔꯝ ꯑꯗꯨꯅ ꯋꯥꯐꯝ ꯑꯁꯤ ꯃꯊꯪ ꯅꯍꯥ ꯈꯔꯗ ꯄꯥꯎ ꯄꯤꯈꯤꯗꯨꯅ ꯂꯩꯀꯥꯏ ꯑꯁꯤꯒꯤ ꯂꯩꯔꯤꯕ ꯃꯤꯑꯣꯏ ꯐꯥꯎꯕ ꯈꯪꯍꯟꯗꯅ ꯑꯩꯈꯣꯏ ꯈꯔ ꯈꯛꯇꯅ ꯃꯈꯣꯏ ꯑꯅꯤꯒꯤ ꯍꯥꯏꯕꯗꯤ ꯄꯤꯕꯥꯔꯦꯜ ꯑꯃꯗꯤ ꯂꯩꯈꯨꯖꯥꯟ ꯃꯈꯣꯏ ꯑꯅꯤꯒꯤ ꯌꯨꯝꯗ ꯊꯥꯗꯨꯅ ꯀꯅꯥꯅ ꯂꯥꯏ ꯁꯥꯟꯅꯔꯤꯕꯅꯣ, ꯑꯗꯨꯒ ꯄꯤꯕꯥꯔꯦꯜꯅ ꯅꯥꯔꯤꯕꯁꯤ ꯇꯁꯦꯡꯅ ꯅꯥꯔꯤꯕ꯭ꯔꯥ ꯍꯥꯏꯕꯗꯨ ꯈꯪꯗꯣꯛꯅꯕꯒꯤꯗꯃꯛꯇ ꯑꯉꯥꯡꯁꯤꯡ ꯂꯨꯝꯗꯨꯅ ꯌꯦꯡꯍꯜꯂꯁꯤ, ꯃꯈꯣꯏꯕꯨ ꯀꯣꯏꯁꯦꯟ ꯁꯦꯟꯅꯍꯜꯂꯁꯤ꯫ ꯑꯗꯨꯝꯅ ꯑꯍꯜꯁꯤꯡ ꯑꯗꯨꯅ ꯍꯥꯏꯅꯔꯕ ꯃꯇꯨꯡ ꯋꯥꯐꯝ ꯑꯁꯤꯗ ꯌꯥꯅꯔꯗꯨꯅ ꯍꯧꯖꯤꯛꯇꯤ ꯃꯈꯣꯏꯅ ꯊꯥꯖꯕ ꯌꯥꯝꯅ ꯁꯤꯡꯕ ꯃꯤꯇꯤꯛ ꯃꯤꯔꯧ ꯈꯪꯕ ꯅꯍꯥ ꯈꯔ ꯈꯣꯝꯒꯠꯂꯤ꯫ ꯃꯇꯧ ꯑꯁꯨꯝꯅ ꯃꯈꯣꯏ ꯅꯤꯄꯥ 15ꯃꯨꯛ ꯐꯪꯂꯕ ꯃꯇꯨꯡꯗ ꯃꯈꯣꯏ ꯈꯔ ꯑꯃꯅ ꯂꯩꯈꯨꯖꯥꯟꯒꯤ ꯃꯌꯨꯝꯗ ꯆꯠꯇꯨꯅ ꯂꯩꯈꯨꯖꯥꯟꯅ ꯀꯔꯤ ꯇꯧꯔꯤ ꯍꯥꯏꯕꯗꯨ ꯌꯦꯡꯁꯤꯜꯂꯨꯅꯕꯒꯤꯗꯃꯛꯇ ꯁꯦꯝꯕ ꯁꯥꯕ ꯍꯧꯈ꯭ꯔꯦ꯫ ꯑꯗꯨꯒ ꯈꯔ ꯑꯃꯅ ꯄꯤꯕꯥꯔꯦꯜꯒꯤ ꯃꯌꯨꯝꯗꯁꯨ ꯃꯤꯀꯨꯞ ꯅꯥꯍꯨꯝꯁꯤꯟꯅ ꯁꯦꯟꯅꯔꯒ ꯄꯤꯕꯥꯔꯦꯜꯗꯣ ꯇꯁꯦꯡꯅ ꯅꯥꯔꯤꯕ꯭ꯔꯥ ꯅꯠꯇ꯭ꯔꯒꯅ ꯇꯧꯁꯟꯅꯔꯤꯕ꯭ꯔꯥ ꯍꯥꯏꯕꯗꯨ ꯈꯪꯗꯣꯛꯅꯕꯒꯤꯗꯃꯛꯇ ꯃꯈꯣꯏ ꯈꯔ ꯑꯃꯁꯨ ꯁꯦꯝꯕ ꯁꯥꯕ ꯍꯧꯈ꯭ꯔꯦ꯫ ꯃꯇꯧ ꯑꯁꯨꯝꯅ ꯊꯧꯔꯥꯡ ꯄꯨꯝꯅꯃꯛ ꯂꯣꯏꯔꯕꯗ ꯃꯈꯣꯏꯁꯤꯡ ꯑꯗꯣ ꯇꯣꯈꯥꯏ ꯈꯥꯏꯗꯣꯛꯅꯗꯨꯅ ꯈꯔ ꯑꯃꯅ ꯄꯤꯕꯥꯔꯦꯜꯒꯤ ꯌꯨꯝ ꯁꯪꯗꯨꯅ ꯂꯩꯈ꯭ꯔꯦ, ꯈꯔ ꯑꯃꯅ ꯂꯩꯈꯨꯖꯥꯟꯒꯤ ꯌꯨꯝ ꯁꯪꯗꯨꯅ ꯂꯩꯈ꯭ꯔꯦ꯫ ꯇꯧꯔꯤꯕꯁꯤꯡ ꯑꯁꯦ ꯄꯤꯕꯥꯔꯦꯜ ꯑꯃꯗꯤ ꯂꯩꯈꯨꯖꯥꯟꯅ ꯀꯔꯤ ꯑꯃꯠꯇ ꯈꯪꯕ ꯅꯠꯇꯦ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯍꯧꯖꯤꯛꯇꯤ ꯅꯨꯃꯤꯗꯥꯡꯒꯤ ꯃꯇꯝ ꯑꯣꯏꯁꯤꯜꯂꯛꯂꯦ꯫ ꯃꯇꯝ ꯑꯗꯨꯗ ꯂꯩꯈꯨꯖꯥꯟꯒꯤ ꯌꯨꯝ ꯑꯗꯨꯒꯤ ꯑꯀꯣꯏꯕꯗ ꯂꯩꯔꯝꯕ ꯅꯍꯥꯁꯤꯡ ꯑꯗꯣ ꯇꯨꯃꯤꯟ ꯂꯨꯝꯂꯒ ꯂꯩꯈꯨꯖꯥꯜꯍꯣꯏꯒꯤ ꯃꯅꯥ ꯃꯁꯤꯡ ꯊꯥꯔꯤꯕ ꯍꯤꯡꯒꯣꯜꯁꯤꯡ ꯑꯗꯨꯒꯤ ꯃꯔꯨꯝꯗ ꯈꯔ ꯑꯃ ꯂꯩꯈ꯭ꯔꯦ, ꯑꯗꯨꯒ ꯈꯔ ꯑꯃꯅ ꯂꯐꯨ ꯄꯥꯝꯕꯤꯁꯤꯡ ꯑꯗꯨꯒꯤ ꯃꯔꯨꯝꯗ, ꯑꯗꯨꯒ ꯈꯔ ꯑꯃꯅ ꯋꯥꯄꯜ ꯃꯔꯨꯝꯗ ꯂꯨꯝꯂꯗꯨꯅ ꯃꯆꯤ ꯂꯩꯔꯤ꯫ ꯁꯣꯝꯗ ꯄꯤꯕꯥꯔꯦꯜꯒꯤ ꯌꯨꯝꯗꯁꯨ ꯑꯗꯨꯃꯉꯥꯏ,
मसी मखोई पुलप पुलप लेरिबनी अनी हुम सोमदना कमदौरी लैखुजान महाना तौगदौरिबा थबक असि हौरगे खलदुना मपानदा पर थोरकली लैखुजाना मपालदा थोलक मतमदा लैखुजाना अकोइबदुदा कना कना लैबगे हाइदुना कोइलै लेदुना येंगली कनासु लैतबा अदुता हाइबदी कनासु उद्रबा अदुददी कनामता लैत्रबा माले खलदुना पर थोरकली अदुगा महागना सुमा मतोन अदुदा लेपलगा करिगुंबा अमा तौखी असुम तौबदगिदी लैकाय अदुता अकनबा नुक्सित सिटबा हौरखी अदुगा हौजिकता थाबन पुंगौ ngौरमबदु जरा जरा ममसिनखिदुना अमुबा लैचिल नोंफाइ थांबा इमम मम्बा नुमिदाग अमा ओइसिलकली तरमलिबा मवोंग असिदा लैखुजांगी युमगी अकोइबदा लैरिबा नाहासिंग अदो पाखतनरकली मखोइगी थवाइ मांगदौरिबा जातला हाइदुना आसोमना लैनरिङै खंखौदना मखोइ लुमलगा लैरिबसिंग अदुगी मरक्ता मियोइ अमदी लफुदा तपना लुमलगा ngaरगा लैरिङै लफु अदो खंखौदना स्रोट स्रोट निग्लखी लफु अदुना यामना कन निग्लकपा अदुता लैखुजान लफु हौरिबा दोमदा सट लैथोक्तुना जेंगनकपदा मखोइ मियोइ खरा मफम अदुदा लुमलगा लैरि हाइबा खंबदगी लैखुजाना महाकी मखुद खुसा ये थंगबा अदु खुसा अनि तिंथोकले अतै पुलप तासल्ली अदुगा खुसा अनि अदुदा लैवा खरा सोलगा महाना लफु लैरिबा अदोमता कारण तुरन अनिरक्तंग हाइखी अदुमा तौबदा लफु अदुगी मखोंदा फमलगा लैरिबसिंग अदुता चै नत्रगना यामना कनबा पोसक अमना साथीना कंथरकपा अमदी करिनो खंगदबा कयाना यानसलपकी मवोंग तोरपदगी चाइना खोल अदुना ngauखिबन मखोइ थोंगा लोमदा चेंथोरकले अदुगा माचिंदसु लाउरी लैखुजान लाई छानरे अमाबा लैखुजान लाई छानरे हाइदुना मतमर लैखुजान पिंग लाउना सावखिदुना महा खुदक अदुता महाकी खुदोमिदु लैवा अमा सोलगा महाकी मचिन बांदा सट नानखी आदमा तौबदगिदी हौजी लाउ लाउदुना चेलिबसिंग अदुगी मचिन सिंगदो मसा मतोमता लोइनमुक मेंसिनजखी लाउबा ngमखिद्रै चेनबदि लेप्ती असमना मखोइ सिंग अदुना चेनखिबदुदा हौजिकसु लुमलगा लैरिबा नहासिंग अदो पाखतलदुना लैखुजानगी मवोंग अदुता किरकपदगी मखोइसु बुद्रुंग चेनथोकनरकलै मसिदगिदी लैखुजानसु पाखतलदुना महाना तौरिबा थबक असे लैकाय मयामना लोइनमा खंख्रे खलदुना महाना युम अदुगी अकोइबदा लैरिबसिंग अदुदा हाइरकली नखोइ यामा थुना चेलहौरो नत्रबदा फम मसिदा ख्वाइदगी हेना साथीबा लाई अमा लाक्लागनी हारिबा लाई असिदी हाइना तनबा लाई नती असोमदा लाउरकपदगिदी मखोइसिंग अदुसु पाखतनरदुना कोइचेन चेनरी तंजा असिदा नोंसु कन्ना हैथरकलै नोंग हैथरकपदा नतना खाकपा लाउबसु लेप्ती लैखुजानदी थबक असि हौरे हाइबा खंगलकपदगी इमुंगदा परप्रप चंखरे अदुगा तुमिना फमुंगदा फमलगा लैख्रे सोमदना महाकी युगी अकोइबता लोलगा लैरंबसिंग मखोइ खरा अमसु चेंथोकनरकलै अदुगा तौरिबा खुदिमक्सि लैकाय मयामदा तमलगे खलदुना मखोइसु लैखुजानगी युंगी थोंगा लोमदा चेंथोरई असमना चेंथोरकपदती खंगहौदी मखोइ मयामसिंग अदुगी ममांगदा मुसिन मुबा सगोल तोंगबा ममाई पांदबा मीगी मवोंग मानबा अमा सगोल तोंगलगा लैरिबदु उरे मधु उबदा मखोइदी स्वाइ लाउखिदुना माइकै सलाइ खंगदा चेनरी अदुबु खंगहौदी चेलिबसिंग अदुगी मनंगनदगिना थबाक फाउपा मचिन तुम्बा तागे मवोंग मानबा मैखुना सेमलबा मचिन तुम्बा अमा लंगक्तुना पाइरक्तुना थबाक फाउन लेंख्रे अदुगा मखोइना लंगक्लिबा अदुगी मतोंदा याउरिबा कोची अदुना थबाकता युंगसिंदुना तुंगलोमदा सरो सरो लाक्तुना चिंख्रे हाइबदी तौरिबसि यामना सांगना मनिंगदा युलिना कीरबा अदुगा मतोंदना कोची पानबा मचिन तुम्बा करिगुंबा अमा यामना कन्ना लंगक्लगा नंगनदगिना थबाक फाउहलबा मतुंग कोची अदुना मु कोसंदुना तुंगलोमदा सरो सरो चिंबगी मवोंगदा चिंगलिबनी आसमना मखोइ निपा बंगा तुरुक तरा मुक्तु पुलप ओइना सरो सरो लाक्तुना चिंगदुना पुख्रे मसिदगिदी मखोइ चाइना खोल अदुना नामनखिबना कन्ना लाउरी मखोइ खरा अमदी मचिनबान मेंसिनखिबना लाउबसु ngमद्रे मखोइ मयाम अदुना कोइ लाउपदुता लिकाय मयाम पुनमक्तो मिपाइ थवाइरी करिनो तौरिबसिबो ngahan मखैदि असुमना लाउबगी खोंजल तादबनी
ngasi makoi nipa makhai na koilaw lobagi khonjal tari basina kamdori ba jano haiduna makoi singado mipai thabai nari masidagi mushin muba sagol tongba laimu aduna makoi singado suror sor laktuna phanayam sangna chingduna proklaba matungda khulgi lamlong ani phangbaduta makoi mayam do pulap singduna poraklaga lamlong ani phangbadugi matai singduda loina mak mangaka masaga tongan tahanduna kakhatuna loina hatotuna thanam lei aduga sagol thoduna chakri asomna pudruk launa sagol thokibagi makol adu tabada lekai miyam kinabuna loikri masidagi mina lawbagi khonjel khara tai haiduna senthorkiba lekai adugi ahal laman mayam naha mayam aduna lamsau sorokta mushin muba sagol amana nongmarak aduta akhak arawmat marak aduta koithau thoribido uri madu ubada mayam kinaraduna imungda parpap jensinduna thongro senaraga leinakhi somda nakal amadana pibarel gi yunggi koibada sanglaga leiriba sing aduna pibarel do midang daga tholokpra atragana mokoi kari wari sanai haibudu tarna bagida makta phalanga lumduna leinari bani tanja aduda leikai miyam sing launa khongnaba amadi kanagumba miyoi amana sagol thobagi khonjal tarpa aduda mokoisu kibna loinakri aduga makoi mayam ama law khongbagi chaina khol khangbagi law khibasing adusu mokoisu loina mak tanari bani akhak araw marak aduta tawriba sing aduda mokoidi manghaga chap manare masidagi amaiba pibare nasu ngasidi karigumba khara sodara makki laikhujana taruk lagani adugi sumathakta ngasi mahana laikhujangi manakta chapatu chatlaroi laikhujanga gasai yemthinakiba aduna maram moraga laikhujana mahaki yumda karigumba khara sodara makki tarukani maram aduna mahaki nupi nusisana matomda thanamba nungaitre haiduna mahak ngasidi karimata chathoktre pibarel ge laibak phaba haibaduni masidagi mayam aduna pibarel na karimda tawunati laikhujana tawhanbani aduna ikhoisu thawai hingana baijum jongna ba chelhawrasi haiduna lumduna leiriba makhoi mayam sing adusu magi mayum jongna ba chelakli asumna chelakpada sagol tongba laimu ado makhoi cheliba sing adugi maikaida pudruk tanarekli asumna tanarakpadagi mana thokpa mayum jongna ba migi thonga chinsanduna sumang phawna chenakri asomna sumangda budrung chena khiba aduta imung leinariba sing adudi aikhoigi sumang jorok ledana karamna tawriba sidi haduna kinabana loikri numitugi ahing domadi amuk toiba sabaw lambau lakpa chap manakri mayam punamak kinabana loikri nongal haningbana nongal bangai bangamnu khidi masigi matung haujikti pibarel gi jumda lotun leiramba sing ado magi mayum phawdi yonakri tanja aduta yamna hauba khonjal ama karigumba posak ama bulaimai da dum launa thada bagi mawongda takhi tariba khonjal ado kado maikai dagi tarak lipano haibadi kana ama da khangti makhoi gi lekai dani haibasidi khangle masida natana posak aduna takhi bagi makhol adu tabada natana leibak phawwa nikhi masidagi khunjam yamado tumin ahing aduma lenaraba matung mathanggi nongalakpa ngaikhi somda laikhujan su magi yunggi akoibada mihoi khara lumlaga leiramle haiba khangbathagi bibarel ge mathakta karigumba khara tawki khalambadu mahak tawkidri tumina leikhi somda bibarel su karigumba khara laikhujana tarokadra khalaga tarokta bhasida mahak su karigumba khara ti hayeng nongalakpada pawama taragani haibasi khanduna tumina nuksisana ga leikhrei masigi matung mathanggi nongan thorakle nongan thorakpaduta lekai miyam punamak mathang loinamak thungnarakuna ngarang thokiba thodok adugi matangda wa hangnari adugadi makhoi khara selaktuna angakpa pawgama mayamda tamlari wari asigi tarawhumdui suba tangkak matangasda losinjari mathanggi tangkak singda kari kamdorokpagi haibadu mayam punna amu ngaiminarasi ngasigidamakadi mayambu aroibada amuka hanna khurumjari